ꯑꯁꯂꯥꯃꯨ ꯑꯂꯥꯏꯀꯨꯝ ꯋꯔꯍꯃꯇꯨꯜꯂꯥꯍ꯫ ꯗꯨꯅꯤꯌꯥ ꯑꯃꯁꯨꯡ ꯑꯥꯈꯤꯔꯠ ꯑꯅꯤꯃꯛꯇ ꯅꯨꯡꯉꯥꯏꯅ ꯂꯩꯕ, ꯑꯥꯐꯤꯌꯠꯀꯤ ꯁꯥꯠꯇ ꯂꯩꯕ, ꯐꯅ ꯂꯩꯕ ꯑꯁꯤ ꯑꯩꯒꯤꯗꯤ ꯑꯄꯥꯝꯕꯅꯤ꯫ ꯗꯨꯅꯤꯌꯥꯗꯁꯨ ꯅꯨꯡꯉꯥꯏꯅ ꯂꯩꯕ, ꯑꯥꯈꯤꯔꯠꯇꯁꯨ ꯅꯨꯡꯉꯥꯏꯅ ꯂꯩꯕ, ꯑꯥꯐꯤꯌꯠꯀꯤ ꯁꯥꯠꯇ ꯂꯩꯕ, ꯐꯅ ꯂꯩꯕ ꯑꯁꯤ ꯑꯩꯒꯤꯗꯤ ꯑꯄꯥꯝꯕꯅꯤ꯫ ꯀꯔꯤꯒꯨꯝꯕ ꯅꯍꯥꯛꯀꯤꯁꯨ ꯑꯄꯥꯝꯕ ꯑꯣꯏꯕ ꯇꯥꯔꯕꯗꯤ, ꯗꯨꯑꯥ ꯑꯃ ꯍꯥꯏꯒꯦ, ꯃꯨꯟꯅ ꯇꯥꯁꯤ꯫ ꯃꯁꯤꯒꯤ ꯗꯨꯑꯥ ꯑꯁꯤ ꯌꯥꯝꯅ ꯁꯣꯟꯅꯕ ꯍꯣꯠꯅꯁꯤ, ꯏꯟꯁꯥ ꯑꯜꯂꯥꯍꯨ ꯇꯥꯂꯥ꯫ ꯗꯨꯑꯥ ꯑꯁꯤ ꯑꯜꯂꯥꯍꯗꯒꯤ ꯅꯤꯕꯒꯤꯗꯃꯛꯇ ꯈ꯭ꯋꯥꯏꯗꯒꯤ ꯍꯦꯟꯅ ꯐꯕ ꯗꯨꯑꯥꯅꯤ ꯍꯥꯏꯅ ꯑꯜꯂꯥꯍꯒꯤ ꯅꯕꯤ ꯃꯨꯍꯝꯃꯗꯨꯔ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ꯫ ꯗꯨꯑꯥ ꯇꯥꯁꯤ꯫ اللهم إني أسألك المعافاة في الدنيا والآخرة. اللهم إني أسألك المعافاة في الدنيا والآخرة. ꯃꯁꯤꯒꯤ ꯗꯨꯑꯥ ꯑꯁꯤ ꯌꯥꯝꯅ ꯁꯣꯟꯅꯕ ꯍꯣꯠꯅꯁꯤ, ꯏꯟꯁꯥ ꯑꯜꯂꯥꯍꯨ ꯇꯥꯂꯥ꯫ ꯑꯜꯂꯥꯍ ꯔꯕꯨꯜ ꯏꯖꯠꯅ ꯑꯃꯜ ꯑꯣꯏꯅ ꯄꯥꯡꯊꯣꯛꯄ ꯉꯝꯕꯒꯤ ꯇꯧꯐꯤꯛ ꯄꯤꯕꯁꯨ ꯑꯣꯏꯁꯅꯨ, ꯑꯥꯃꯤꯟ ꯍꯥꯏꯁꯤ꯫ ꯃꯨꯁꯜꯃꯥꯟ ꯏꯆꯤꯟ ꯏꯅꯥꯎ ꯈꯨꯗꯤꯡꯃꯛꯇ ꯁꯦꯌꯔ ꯇꯧꯔꯒ ꯊꯨꯡꯍꯟꯅꯕ ꯍꯣꯠꯅꯁꯤ꯫ ꯗꯤꯟꯒꯤ ꯋꯥꯐꯝ ꯑꯃ ꯃꯤꯌꯥꯝꯗ ꯊꯨꯡꯍꯟꯕ ꯁꯗꯀꯥꯅꯤ, ꯁꯋꯥꯕꯅꯤ꯫ ꯀꯅꯥꯒꯨꯝꯕꯅ ꯅꯍꯥꯛꯅ ꯁꯦꯌꯔ ꯇꯧꯕꯒꯤ ꯃꯔꯝꯅ ꯇꯥꯔꯒ ꯑꯃꯜ ꯇꯧꯈꯤꯕ ꯇꯥꯔꯕꯗꯤ, ꯃꯗꯨꯒꯤ ꯁꯋꯥꯕ ꯅꯍꯥꯛꯁꯨ ꯐꯪꯒꯗꯧꯔꯤꯕꯅꯤ꯫ ꯃꯔꯝ ꯑꯁꯤꯅ ꯃꯤꯄꯨꯝ ꯈꯨꯗꯤꯡꯃꯛꯇ, ꯃꯨꯁꯜꯃꯥꯟ ꯈꯨꯗꯤꯡꯃꯛꯇ ꯁꯦꯌꯔ ꯇꯧꯔꯒ ꯊꯨꯡꯍꯟꯅꯕ ꯍꯣꯠꯅꯁꯤ, ꯁꯦꯌꯔ ꯇꯧꯁꯤ꯫ ꯖꯖꯥꯀꯜꯂꯥꯍ꯫ ꯑꯁꯂꯥꯃꯨ ꯑꯂꯥꯏꯀꯨꯝ꯫